ꯉꯁꯤ ꯑꯩꯅ ꯅꯝꯖꯒꯗꯧꯔꯤꯕ ꯚꯤꯗꯤꯑꯣꯁꯦ ꯀꯩꯅꯣ, ꯁꯣꯁꯤꯌꯦꯜ ꯑꯦꯋꯥꯔꯅꯦꯁ ꯑꯃꯈꯛꯅꯦ꯫ ꯑꯃꯃꯝꯗ ꯃꯤ ꯑꯃ ꯂꯥꯟꯊꯣꯛ ꯂꯥꯟꯁꯤꯟ ꯇꯧꯕ ꯃꯇꯝꯗ, ꯒꯥꯔꯤꯅ ꯂꯥꯛꯄ ꯃꯇꯝꯗ ꯑꯩꯈꯣꯏꯒꯤ ꯎꯗꯕꯅꯤ ꯊꯣꯝꯕꯒꯨꯝꯕ, ꯑꯦꯛꯁꯤꯗꯦꯟꯒꯨꯝꯕ ꯌꯥꯝ ꯇꯣꯏꯅ ꯊꯣꯛꯄ ꯌꯥꯎꯅꯩ꯫ ꯑꯗꯣ ꯁꯤꯒꯤ ꯃꯔꯝꯗ ꯑꯩ ꯈꯔ ꯃꯌꯥꯝꯗ ꯁꯣꯁꯤꯌꯦꯜ ꯑꯦꯋꯥꯔꯅꯦꯁ ꯈꯔ ꯑꯝꯇ ꯄꯤꯖꯒꯦꯅ ꯇꯧꯕꯅꯤ, ꯅꯝꯖꯒꯗꯧꯔꯤꯕ ꯚꯤꯗꯤꯑꯣꯁꯤꯗ ꯍꯥꯏꯇꯥꯔꯦ꯫ ꯑꯗꯣ ꯑꯩꯈꯣꯏꯒꯤ ꯉꯁꯤ ꯑꯩꯈꯣꯏꯒꯤ ꯃꯣꯕꯥꯏꯜꯗ, ꯃꯣꯕꯥꯏꯜ ꯃꯤꯁꯤ, ꯃꯤ ꯈꯨꯗꯤꯡꯃꯛ ꯍꯧꯖꯤꯛꯇꯤ ꯃꯣꯕꯥꯏꯜ ꯂꯣꯏ ꯄꯥꯏꯅꯔꯦꯀꯣ꯫ ꯃꯣꯕꯥꯏꯜ ꯄꯥꯏꯅꯕꯅꯤꯅ ꯃꯣꯕꯥꯏꯜꯒꯤ ꯃꯇꯦꯡ ꯂꯧꯔꯒ ꯍꯥꯏꯇꯥꯔꯦ, ꯀꯃꯥꯏꯅ ꯇꯧꯗꯅ ꯀꯩꯅꯣ, ꯅꯨꯃꯤꯗꯥꯡꯗ ꯑꯃꯝꯕꯗ ꯂꯝꯕꯤ ꯑꯃ ꯁꯣꯔꯣꯛ ꯋꯥꯡꯃꯗꯒꯤ ꯁꯣꯔꯣꯛ ꯋꯥꯡꯃꯗ ꯀꯃꯥꯏꯅ, ꯀꯩꯅꯣ, ꯁꯣꯔꯣꯛ ꯂꯥꯟꯒꯗꯒꯦ ꯍꯥꯏꯕꯗꯣ ꯑꯩ ꯉꯁꯤ ꯆꯥꯎꯔꯥꯛꯄ ꯑꯃ ꯑꯩ ꯃꯌꯥꯝꯗ ꯁꯨꯝ ꯅꯣꯂꯦꯖ ꯑꯣꯏꯅꯕ ꯊꯝꯖꯒꯦ ꯍꯥꯏꯕꯅꯤ꯫ ꯑꯩꯈꯣꯏ ꯃꯣꯕꯥꯏꯜꯁꯦ ꯑꯩꯈꯣꯏꯒꯤ ꯁꯨꯝ ꯇꯧꯕꯤꯔꯣ꯫ ꯁꯤ ꯃꯣꯕꯥꯏꯜꯁꯦ ꯁꯤ ꯐ꯭ꯂꯥꯁ ꯂꯣꯏ ꯌꯥꯎꯅꯔꯦꯀꯣ, ꯃꯣꯕꯥꯏꯜꯁꯦ, ꯃꯣꯕꯥꯏꯜꯁꯦ꯫ ꯑꯗꯣ ꯁꯤꯗ ꯑꯩꯈꯣꯏꯒꯤ ꯌꯥꯎꯔꯤꯕ ꯃꯣꯕꯥꯏꯜ ꯐ꯭ꯂꯥꯁꯁꯦ ꯁꯨꯃꯥꯏꯅ ꯁꯤ ꯑꯣꯄꯟ ꯇꯧꯕꯤꯔꯣ, ꯐ꯭ꯂꯥꯁ ꯅꯝꯕꯤꯔꯣ꯫ ꯑꯗꯨꯒ ꯁꯣꯔꯣꯛꯁꯦ ꯂꯥꯟꯊꯣꯛꯑꯝꯗꯥꯏꯗꯀꯣ, ꯁꯣꯔꯣꯛ ꯂꯥꯟꯊꯣꯛꯑꯝꯗꯥꯏꯗ ꯑꯩꯈꯣꯏꯅ ꯁꯤ ꯐ꯭ꯂꯥꯁꯁꯦ ꯊꯥꯕꯤꯔꯣ꯫ ꯑꯗꯨꯒ ꯒꯥꯔꯤ ꯂꯥꯏꯟ ꯉꯥꯛꯇꯪ ꯚꯥꯏ꯫ ꯑꯩꯅ ꯅꯝꯂꯤꯕꯁꯦ ꯑꯃꯝꯕ ꯊꯣꯏꯒꯤ ꯅꯝꯕ ꯃꯐꯝ ꯌꯦꯡꯉ ꯅꯝꯕꯅꯤꯀꯣ, ꯍꯥꯏꯕꯗꯤ ꯒꯥꯔꯤ ꯂꯥꯛꯊꯣꯛ ꯂꯥꯛꯁꯤꯟ ꯇꯧꯕꯅꯦ, ꯑꯩꯈꯣꯏꯗ ꯈꯨꯗꯣꯡꯆꯥꯗꯕ ꯈꯔ ꯂꯩꯕꯒꯤ ꯅꯝꯕꯗ꯫ ꯁꯤ ꯐ꯭ꯂꯥꯁꯁꯦ ꯊꯥꯟꯕꯤꯔꯣ꯫ ꯊꯥꯜꯂ ꯃꯇꯨꯡꯗ ꯁꯨꯃꯥꯏꯅ, ꯁꯨꯃꯥꯏꯅ, ꯁꯨꯃꯥꯏꯅ ꯇꯧꯕꯤꯔꯣ꯫ ꯁꯨꯃꯥꯏꯅ ꯂꯥꯟꯕꯤꯔꯣ꯫ ꯁꯨꯃꯥꯏꯅ ꯐ꯭ꯂꯥꯁ ꯑꯗꯨꯝ ꯊꯥꯟꯗꯣꯏꯅꯤꯀꯣ꯫ ꯁꯣꯝ ꯅꯥꯀꯟꯗꯒꯤ ꯁꯣꯝ ꯅꯥꯀꯟ ꯐꯥꯎ ꯂꯥꯛꯄꯁꯦ ꯂꯥꯟꯕ ꯃꯇꯝꯗ ꯐ꯭ꯂꯥꯁ ꯑꯗꯨꯝ ꯊꯥꯟꯕꯤꯔꯣ ꯑꯗꯣ ꯁꯨꯃꯥꯏꯅ꯫ ꯑꯗꯨꯒ ꯒꯥꯔꯤ ꯂꯥꯛꯇ꯭ꯔꯤꯉꯩꯗ ꯍꯥꯏꯐꯦꯠ ꯌꯦꯡꯕꯤꯔꯣ, ꯑꯗꯨꯒ ꯐ꯭ꯂꯥꯁꯁꯦ ꯑꯗꯨꯝ ꯊꯥꯟꯕꯤꯔꯣ꯫ ꯅꯥꯀꯟ ꯑꯃꯗ ꯂꯥꯟꯊꯣꯛꯀꯦ ꯍꯥꯏꯁꯦ, ꯑꯦꯅꯤ ꯃꯤ ꯑꯃꯅ ꯍꯥꯏꯇꯥꯔꯦ, ꯑꯍꯟꯗꯒꯤ ꯑꯉꯥꯡꯗꯒꯤ ꯈꯨꯗꯤꯡꯃꯛꯅ ꯍꯥꯏꯇꯥꯔꯦ, ꯑꯩꯈꯣꯏꯗꯁꯨ ꯌꯥꯝꯅ ꯑꯦꯛꯁꯤꯗꯦꯟ ꯇꯧꯕ, ꯑꯩꯈꯣꯏꯅꯁꯨ ꯒꯥꯔꯤ ꯂꯥꯛꯄ ꯃꯇꯝꯗ ꯊꯣꯝꯒꯦ ꯇꯧꯕ ꯃꯌꯥꯝ ꯌꯥꯎꯋꯦꯕ, ꯑꯅꯛꯄꯗ ꯆꯦꯟꯁꯤꯜꯂꯛꯄꯒꯨꯝꯕ ꯃꯌꯥꯝꯀꯣ, ꯅꯨꯃꯤꯗꯥꯡꯗ ꯎꯗꯕꯅꯤꯅ꯫ ꯑꯗꯣ ꯁꯤ ꯐ꯭ꯂꯥꯁ ꯊꯥꯟꯕꯤꯔꯣ, ꯑꯗꯨꯒ ꯁꯨꯃꯥꯏꯅ ꯑꯃꯨꯛ ꯂꯥꯟꯕꯤꯔꯣ ꯍꯥꯏꯇꯥꯔꯦ꯫ ꯁꯨꯃꯥꯏꯅ, ꯁꯨꯃꯥꯏꯅ, ꯁꯨꯃꯥꯏꯅ ꯍꯥꯏꯗꯤ ꯍꯥꯏꯕꯤꯀꯣ ꯈꯔꯀꯣ꯫ ꯅꯥꯀꯜ ꯑꯃ, ꯅꯥꯀꯜ ꯑꯃꯗ ꯃꯤ ꯑꯃ ꯂꯥꯜꯂꯦ ꯍꯥꯏꯕꯗꯣ, ꯁꯨꯃꯥꯏꯅ ꯐ꯭ꯂꯥꯁ ꯊꯥꯔꯒ ꯁꯨꯃꯥꯏꯅ ꯂꯥꯟꯕꯤꯌꯣ꯫ ꯑꯗꯨꯒ ꯑꯅꯤꯁꯨꯕꯗ ꯑꯩꯅ ꯑꯃꯨꯛ ꯍꯥꯏꯖꯅꯤꯡꯉꯤꯁꯤꯅ, ꯑꯩꯈꯣꯏ ꯂꯝꯕꯤ, ꯑꯩꯈꯣꯏ ꯐꯨꯠꯄꯥꯠꯇꯒꯨꯝꯕ ꯆꯠꯄ ꯃꯇꯝꯗꯁꯨ, ꯑꯩꯈꯣꯏꯒꯤ ꯁꯣꯝ ꯅꯥꯀꯟ ꯆꯠꯄꯁꯦ, ꯒꯥꯔꯤ ꯂꯥꯛꯄꯗ ꯌꯥꯝ ꯎꯗꯕꯅꯦꯕ, ꯅꯥꯀꯜꯗ ꯒꯥꯔꯤ ꯃꯤ ꯆꯠꯂꯦ ꯍꯥꯏꯕꯁꯦ ꯎꯗꯕꯅꯦꯕ꯫ ꯑꯗꯨꯅ ꯏꯃꯥ ꯏꯕꯦꯟꯁꯤꯡ ꯍꯥꯏꯇꯥꯔꯦ, ꯑꯉꯥꯡ ꯅꯨꯄꯤꯁꯤꯡꯅ ꯂꯝꯕꯤꯗ ꯆꯠꯄ ꯃꯇꯝꯗ ꯑꯩꯈꯣꯏꯒꯤ ꯁꯨꯃꯥꯏꯅꯀꯣ, ꯐ꯭ꯂꯥꯁꯁꯦ ꯁꯨꯃꯥꯏꯅ ꯊꯥꯜꯂꯦꯅꯀꯣ, ꯐ꯭ꯂꯥꯁ ꯊꯥꯜꯂꯒ ꯁꯨꯃꯥꯏꯅ ꯆꯠꯄꯤꯌꯣꯕ, ꯁꯨꯃꯥꯏꯅ ꯁꯣꯝ ꯅꯥꯀꯟ ꯁꯨꯃꯥꯏꯅ ꯄꯥꯏꯗꯅ ꯁꯨꯃꯥꯏꯅ ꯆꯠꯄꯤꯌꯣꯕ꯫ ꯑꯗꯨꯅꯤ ꯃꯌꯥꯝꯗ ꯁꯤꯅ ꯍꯥꯏꯖꯅꯤꯡꯉꯤꯁꯦ꯫ ꯃꯌꯥꯝꯁꯨ ꯉꯁꯤꯗꯒꯤ ꯁꯤ ꯇ꯭ꯔꯤꯛꯁꯦ ꯁꯤꯖꯤꯟꯅꯕꯤꯌꯣꯅ ꯑꯩ ꯃꯌꯥꯝꯗ ꯊꯝꯖꯒꯦ꯫ Thank you.